ꯑꯩꯈꯣꯏꯅ ꯆꯠꯂꯤꯕ ꯃꯣꯏꯕꯨꯡ ꯈꯣꯡ ꯆꯠꯄ ꯃꯇꯝꯗꯅꯦ, ꯃꯣꯏꯕꯨꯡꯒꯤꯗꯤ ꯃꯥꯒꯤ ꯇꯣꯉꯥꯟꯕ ꯇꯥꯜ ꯑꯃ ꯂꯩꯖꯗꯦꯕ ꯀꯣ꯫ ꯁꯛꯏꯕ ꯁꯩꯁꯛ ꯊꯧꯔꯝ ꯑꯗꯨꯒ ꯃꯔꯤ ꯂꯩꯅꯅ ꯃꯣꯏꯕꯨꯡꯁꯦ ꯃꯥꯒꯤ ꯃꯇꯥꯡ ꯃꯇꯥꯡꯗꯨꯗ ꯈꯣꯡꯗꯣꯏꯅꯦꯕ, ꯃꯣꯏꯕꯨꯡ ꯈꯣꯡꯕ ꯍꯥꯏꯁꯦꯀꯣ꯫ ꯁꯝꯅ ꯍꯥꯏꯔꯕꯗ ꯑꯩꯈꯣꯏꯒꯤ ꯁꯪꯀ꯭ꯔꯤꯇꯟꯗ ꯂꯩꯔꯦ, ꯔꯥꯒ, ꯔꯥꯒ ꯇꯥꯕ, ꯃꯦꯟ, ꯇꯥꯟꯆꯛ, ꯃꯦꯟꯀꯨꯞ ꯂꯩꯗꯅꯀꯣ꯫ ꯁꯛꯏꯕꯁꯤ ꯀꯩ ꯇꯥꯟꯅꯣ? ꯃꯦꯟꯂꯥ? ꯔꯥꯒ ꯇꯥꯕꯔꯥ? ꯀꯔꯤꯅꯣ? ꯇꯤꯟꯇꯥꯜꯂꯥ? ꯃꯦꯟꯀꯨꯞꯂꯥ? ꯆꯔꯤꯇꯥꯜꯂꯥ? ꯑꯩꯈꯣꯏꯗ ꯈꯪꯕ ꯑꯃ ꯆꯪꯉꯦꯕ꯫ ꯑꯗꯨ ꯈꯪꯅ ꯈꯪꯅ ꯈꯣꯡꯗꯣꯏꯅꯦꯕ꯫ ꯍꯥꯏꯔꯤꯕ ꯄꯣꯠꯁꯤ ꯂꯣꯏꯗꯣꯔꯕ꯭ꯔꯥ? ꯀꯌꯥꯝ ꯋꯥꯠꯂꯤ? ꯅꯠꯇ꯭ꯔꯥ? ꯏꯁꯩ ꯐꯥꯗꯣꯛꯄ ꯇꯥꯏ, ꯄꯨꯡꯂꯣꯟ ꯇꯥꯟ ꯈꯔ ꯈꯪꯗꯣꯛꯄ ꯇꯥꯏ꯫ ꯄꯨꯡꯂꯣꯟ, ꯄꯨꯡ ꯌꯩꯕꯗꯧꯅ ꯑꯩꯈꯣꯏ ꯄꯨꯡꯂꯣꯟ ꯁꯦꯡꯅ ꯌꯩꯌꯨ ꯍꯥꯏꯕ ꯅꯠꯇꯕ, ꯄꯨꯡꯂꯣꯟ ꯁꯦꯡꯅ ꯊꯤꯟꯕ ꯐꯥꯕ ꯅꯠꯇꯕ, ꯅꯠꯇ꯭ꯔꯥ? ꯇꯧꯕꯇꯕꯨ ꯈꯔꯗꯤ ꯈꯪꯕ ꯇꯥꯏ, ꯃꯣꯏꯕꯨꯡ ꯈꯣꯡꯕ ꯑꯣꯏꯔꯒꯁꯨ꯫ ꯏꯁꯩ ꯁꯛꯄꯗꯁꯨ ꯑꯩꯈꯣꯏ ꯏꯁꯩ ꯁꯛꯄ ꯑꯃꯗꯧꯅ ꯏꯁꯩꯁꯤ ꯌꯥꯝ ꯁꯦꯡꯅ, ꯃꯌꯦꯛ ꯁꯦꯡꯅ, ꯄꯔꯤꯡ ꯃꯊꯪ ꯃꯅꯥꯎ ꯅꯥꯏꯅ ꯐꯥꯎ ꯍꯥꯏꯕ ꯅꯠꯇꯕ, ꯇꯧꯕꯇꯕꯨ ꯃꯥꯒꯤ ꯏꯁꯩꯒꯤ ꯇꯥꯡꯀꯛ ꯈꯔꯗꯤ ꯈꯪꯕ ꯇꯥꯏꯌꯦꯕ ꯑꯩꯈꯣꯏꯁꯦ꯫ ꯑꯗꯨ ꯈꯪꯉꯀꯥꯟꯗꯗ ꯑꯩꯈꯣꯏꯅ ꯇꯧꯗꯣꯔꯤꯕ ꯊꯧꯔꯝꯁꯦ ꯁꯔꯨꯛ ꯌꯥꯕ ꯅꯨꯡꯉꯥꯏ, ꯃꯣꯏꯕꯨꯡ ꯈꯣꯡꯕ ꯅꯨꯡꯉꯥꯏꯌꯦꯕ꯫ ꯅꯠꯇꯕꯤꯗ ꯁꯨꯈꯪ ꯈꯪꯗꯅ ꯈꯣꯡꯕꯁꯦ ꯑꯩꯈꯣꯏ ꯑꯋꯥꯕ ꯑꯃꯅꯤ ꯁꯤꯁꯨ꯫ ꯈꯣꯡꯐꯝ ꯊꯣꯛꯑꯦꯅ ꯄꯪꯈꯣꯡ ꯈꯣꯡꯕ, ꯑꯩꯒꯤ ꯃꯣꯏꯕꯨꯡ ꯃꯔꯣꯟꯁꯦ ꯁꯣꯔ ꯀꯠꯂꯒ, ꯄꯥꯡꯒꯟ ꯀꯠꯂꯒ ꯄꯪꯈꯣꯡꯗ ꯈꯣꯡꯕ ꯅꯠꯇꯕ, ꯇꯥꯟꯖꯥ ꯇꯥꯟꯖꯥꯗꯣ ꯆꯥꯅ ꯆꯥꯅ ꯈꯣꯡꯕꯁꯦ, ꯁꯤ ꯌꯥꯝ ꯃꯔꯨ ꯑꯣꯏꯌꯦꯕ ꯁꯤꯁꯦ꯫ ꯒ꯭ꯌꯥꯟ ꯇꯥꯕ ꯉꯝꯕ꯭ꯔꯥ ꯍꯥꯏꯁꯦ? ꯑꯩ ꯅꯣꯏꯁꯨ ꯈꯔ ꯈꯔ ꯇꯥꯟ ꯃꯆꯦꯠ ꯃꯆꯦꯠ ꯈꯔ ꯈꯔꯗꯤ ꯈꯪꯉꯝꯃꯅꯤꯅ ꯈꯜꯂꯤ꯫ ꯁꯝꯅ ꯍꯥꯏꯔꯕꯗ ꯑꯩꯈꯣꯏ ꯔꯥꯒ ꯃꯆꯥ ꯂꯣꯏꯔꯦ, ꯔꯥꯒ ꯂꯣꯏꯔꯦꯅ ꯈꯜꯂꯁꯤ, ꯆꯤꯡꯂꯦꯟꯁꯅ ꯔꯥꯒ ꯂꯣꯏꯕ ꯄꯨꯡꯂꯣꯟ ꯑꯝꯇ ꯍꯥꯏꯔꯛꯎꯅꯦ꯫ ꯘꯤꯟ ꯇꯥꯡ ꯘꯤ ꯇꯥꯡ ꯘꯤ ꯇ ꯇ ꯘꯤ ꯇꯥꯡ ꯘꯤ ꯇ ꯇ ꯘꯤ ꯇ ꯇ ꯘꯤ ꯇꯥꯡ ꯘꯤꯟ ꯇ ꯇ ꯘꯤꯟ ꯇ ꯇ ꯘꯤꯟ ꯇ ꯊꯦꯟ ꯘꯤꯟ ꯃꯥꯁꯤ ꯐꯥꯔꯦ꯫ ꯊꯦꯟ ꯇ꯫ ꯁꯤ ꯄꯨꯡꯂꯣꯟꯁꯤ ꯂꯥꯛꯄꯗ ꯔꯥꯒ ꯂꯣꯏꯔꯦ ꯈꯪꯗꯣꯏꯅꯦ, ꯅꯠꯇ꯭ꯔꯥ? ꯖꯣꯒꯥꯟꯗ ꯁꯤ ꯄꯨꯡꯂꯣꯟꯁꯦ ꯍꯥꯏꯔꯛꯑꯣ ꯑꯝꯇ ꯌꯦꯡꯒꯦ꯫ ꯘꯤꯟ ꯇꯥꯡ ꯘꯤ ꯇꯥꯡ ꯘꯤ ꯇ ꯇ ꯘꯤ ꯇꯥꯡ ꯘꯤ ꯇ ꯇ ꯘꯤ ꯇ ꯇ ꯘꯤ ꯇꯥꯡ ꯘꯤꯟ ꯇ ꯇ ꯘꯤꯟ ꯇ ꯇ ꯘꯤꯟ ꯇ ꯊꯦꯟ ꯙꯤꯟ ꯇꯦꯟ ꯇ ꯇ꯫ ꯇꯣ, ꯁꯤꯗꯩꯁꯤꯗ ꯑꯩꯈꯣꯏꯒꯤ ꯑꯅꯨꯋꯥ ꯔꯥꯒ ꯑꯣꯏꯔꯣ, ꯂꯤꯂꯥ ꯑꯍꯨꯕꯤꯕꯨ ꯔꯥꯒ ꯑꯣꯏꯔꯣ, ꯑꯩꯈꯣꯏ ꯔꯥꯒ ꯑꯆꯧꯕ ꯅꯠꯇꯕꯀꯣ, ꯔꯥꯒ ꯃꯆꯥ ꯁꯤꯗꯩꯁꯤꯗ ꯁꯨꯃꯥꯏꯅ ꯁꯤꯒꯤ ꯄꯨꯡꯂꯣꯟꯁꯤꯅ ꯑꯌꯥꯝꯕ ꯁꯔꯨꯛꯇꯤ 80% ꯔꯥꯒ ꯑꯃꯗꯤ ꯁꯤ ꯄꯨꯡꯂꯣꯟꯁꯤꯅ ꯂꯣꯏꯁꯜꯂꯦꯕ꯫ ꯍꯥꯏꯔꯤꯕ ꯁꯤ ꯄꯨꯡꯂꯣꯟꯁꯤ ꯌꯩꯔꯛꯄꯗ ꯑꯩꯈꯣꯏꯁꯦ ꯔꯥꯒꯁꯤ ꯂꯣꯏꯔꯦ, ꯅꯥꯀꯣꯡꯁꯤꯗ ꯈꯪꯗꯣꯔꯕꯅꯤ꯫ ꯔꯥꯒꯁꯤ ꯂꯣꯏꯔꯒꯗꯤ ꯔꯥꯒꯗꯒꯤ ꯍꯦꯟꯊꯅ, ꯁꯥꯡꯊꯅ, ꯃꯥꯅ ꯔꯥꯒ ꯊꯨꯅ ꯍꯧꯔꯛꯄ ꯌꯥꯏ, ꯅꯠꯇ꯭ꯔꯒ ꯇꯞꯅ ꯍꯧꯔꯛꯄ ꯌꯥꯏ, ꯄꯨꯡ ꯌꯩꯕ ꯑꯣꯖꯥꯗꯨꯅꯀꯣ, ꯑꯗꯒꯤ ꯄꯨꯡꯂꯣꯟꯁꯦ ꯁꯥꯡꯕ ꯑꯣꯏꯕ ꯌꯥꯏ꯫ ꯇꯧꯕꯇꯕꯨ ꯁꯤ ꯄꯨꯡꯂꯣꯟꯁꯤ ꯌꯧꯔꯒꯗꯤ ꯑꯦ, ꯂꯣꯏꯔꯦ ꯍꯥꯏꯕꯁꯦ ꯑꯩꯈꯣꯏ ꯄꯨꯛꯅꯤꯡꯗꯗꯤ ꯈꯪꯉꯅꯤ, ꯋꯥꯈꯟꯗꯗꯤ ꯈꯪꯉꯣꯏꯗ꯭ꯔꯣ ꯗꯤꯄꯤ? ꯄꯨꯡꯂꯣꯟ ꯐꯥꯕꯒꯤ ꯀꯥꯟꯅꯕꯅꯦ꯫ ꯁꯟꯆꯥꯔ ꯂꯣꯏꯔꯦ, ꯘꯣꯔ ꯍꯟꯖꯜꯂꯦꯅ ꯈꯜꯂꯁꯤꯅꯦ꯫ ꯘꯣꯔ ꯍꯟꯖꯟꯕꯩ ꯄꯨꯡꯂꯣꯟ ꯍꯥꯏꯌꯨ ꯌꯦꯡꯒꯦ, ꯕꯤꯕꯤ꯫ ꯙꯦ ꯇꯥ ꯇꯥꯡ ꯙꯤꯠ ꯙꯤꯟ ꯙꯤꯟ ꯒꯤꯅ ꯒꯤꯅ ꯙꯦ꯫ ꯇꯥ ꯇꯥꯡ ꯙꯤꯠ ꯙꯤꯟ ꯙꯤꯟ ꯒꯤꯅ ꯒꯤꯅ ꯙꯦ꯫ ꯇꯥ ꯇꯥꯡ ꯈꯤꯠ ꯇꯥꯡ ꯈꯤꯠ ꯇꯥꯡ ꯈꯤꯠ ꯇꯥ ꯇꯥ ꯈꯤꯠ ꯇꯥ ꯇꯥ ꯈꯔ ꯈꯔ ꯘꯤꯟ ꯘꯤꯟ ꯊꯦꯟ ꯇꯥ ꯙꯤꯟ ꯈꯔ ꯈꯔ ꯇꯦꯟ ꯇꯦꯟ ꯇꯥ ꯇꯥ ꯘꯤꯟ ꯇꯥ ꯇꯥ ꯘꯤꯟ ꯇꯥ ꯙꯤꯟ꯫ ꯁꯤ ꯘꯣꯔꯟ ꯆꯜꯂꯦ, ꯈꯪꯉꯦ꯫ ꯔꯥꯒ ꯇꯥꯔꯦ, ꯇꯤꯟꯇꯥꯜ ꯃꯆꯥ, ꯇꯤꯟꯇꯥꯜ ꯑꯆꯧꯕ, ꯔꯥꯒ ꯇꯥꯔꯦ꯫ ꯇꯤꯟꯇꯥꯜ ꯃꯆꯥ ꯇꯥꯔꯁꯤꯅꯦꯀꯣ꯫ ꯇꯤꯟꯇꯥꯜ ꯃꯆꯥꯒꯤ ꯂꯣꯏꯁꯟꯕꯒꯤ ꯑꯔꯣꯏꯕ ꯀꯨꯝꯂꯣꯟ ꯍꯥꯏꯌꯨ ꯌꯦꯡꯒꯦ꯫ ꯇꯤꯟꯇꯥꯜ ꯃꯆꯥ ꯊꯥꯁꯤ, ꯃꯄꯤ ꯃꯄꯤ ꯊꯥꯁꯤ꯫ ꯊꯥꯕ꯭ꯔꯥ? ꯊꯦꯟ꯫ ꯊꯦꯟ, ꯇꯥ, ꯇꯥ, ꯈꯤꯠ꯫ ꯊꯥꯗꯣꯛꯑꯣ꯫ ꯊꯦꯟ, ꯇꯥ, ꯘꯤꯟ, ꯙꯦ, ꯘꯤꯅ, ꯘꯤꯅ, ꯙꯤꯟ꯫ ꯊꯥꯔꯣ ꯌꯦꯡꯒꯦ꯫ ꯊꯦꯟ, ꯊꯦꯟ, ꯇꯥ, ꯇꯥ, ꯘꯤꯅ, ꯘꯤꯅ, ꯙꯦꯟ, ꯇꯥ, ꯘꯤꯅ, ꯘꯤꯅ, ꯙꯦꯟ, ꯇꯥ, ꯙꯤꯟ꯫ ꯑꯣꯀꯦ, ꯁꯤ ꯄꯨꯡꯂꯣꯟꯁꯤ ꯌꯩꯔꯛꯑꯒꯗꯤ ꯇꯤꯟꯇꯥꯟꯗꯣ ꯑꯇꯣꯞꯄ ꯃꯈꯥ ꯂꯥꯝꯃꯔꯣꯏꯗꯕꯅꯤ꯫ ꯃꯄꯤꯗ ꯂꯣꯏꯔꯦ꯫ ꯅꯠꯇ꯭ꯔꯥ? ꯀꯔꯤꯒꯨꯝꯕ ꯇꯥꯡ, ꯇꯥꯡ ꯇꯧꯔꯒ ꯃꯥꯒꯤ ꯗꯁ ꯀꯨꯁ ꯇꯥꯔꯦꯅ ꯈꯜꯂꯁꯤ, ꯈꯤꯠꯇ, ꯈꯤꯠꯇ ꯇꯥꯡ ꯄꯨꯔꯦꯅ ꯈꯜꯂꯁꯤ꯫ ꯑꯗꯨ ꯂꯣꯏꯁꯟꯕꯩ ꯄꯨꯡꯂꯣꯟ ꯍꯥꯏꯔꯣ꯫ ꯁꯤꯅꯦ ꯍꯥꯏꯌꯨ ꯌꯦꯡꯒꯦ꯫ ꯈꯤꯠꯇ, ꯈꯤꯠꯇ, ꯊꯦꯟ, ꯘꯤꯟ ꯔꯒ ꯙꯦ, ꯘꯤꯅ, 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 ꯇꯥ꯫ ꯍꯥꯏꯌꯨ, ꯍꯥꯏꯌꯨ, ꯍꯥꯏꯌꯨ꯫ ꯙꯤꯟ, ꯙꯦꯟ, ꯇꯥ, ꯘꯤꯟ, ꯇꯥ, ꯙꯦꯟ, ꯇꯥ, ꯙꯤꯟ, ꯙꯦꯟ, ꯇꯥ, ꯘꯤꯟ, ꯇꯥ, ꯙꯦꯟ, ꯇꯥ, ꯙꯤꯟ, ꯙꯦꯟ, ꯇꯥ, ꯘꯤꯟ, ꯇꯥ, ꯙꯦꯟ, ꯇꯥ, ꯙꯤꯟ, ꯇꯥ, ꯙꯦꯟ, ꯙꯦꯟ, ꯇꯥ, ꯙꯤꯟ, ꯙꯦꯟ, ꯇꯥ, ꯈꯤꯠ, ꯇꯥ, ꯇꯥ꯫ ꯙꯦꯟ, ꯇꯥ, ꯙꯤꯟ, ꯙꯦ, ꯔꯒ ꯙꯤꯟ꯫ ꯍꯥꯏꯌꯨ, ꯍꯥꯏꯌꯨ, ꯍꯥꯏꯌꯨ꯫ ꯙꯦꯟ, ꯙꯦꯟ, ꯇꯥ, ꯇꯥ, ꯈꯤꯠ꯫ ꯙꯦꯟ, ꯇꯥ, ꯙꯤꯟ, ꯙꯦ, ꯔꯒ ꯙꯤꯟ꯫ ꯙꯦꯟ, ꯙꯦꯟ, ꯇꯥ, ꯙꯦꯟ, ꯇꯥ, ꯈꯤꯠ, ꯇꯥ, ꯙꯦꯟ, ꯇꯥ, ꯈꯤꯠ, ꯔꯒ ꯇꯥ꯫ ꯙꯦꯟ, ꯙꯦꯟ, ꯇꯥ, ꯇꯥ, ꯘꯤꯅ, ꯘꯤꯅ, ꯙꯦꯟ, ꯇꯥ, ꯘꯤꯟ, ꯙꯦꯟ, ꯙꯦ꯫ ꯁꯤ ꯄꯨꯡꯂꯣꯟꯁꯤ ꯀꯩꯅꯦꯕ? ꯇꯤꯟꯇꯥꯟꯗ ꯁꯥꯕ꯫ ꯇꯤꯟꯇꯥꯟꯅꯤ꯫ ꯁꯤ ꯇꯤꯟꯇꯥꯟꯒꯤ ꯃꯅꯨꯡꯗ ꯂꯩꯅꯤꯀꯣ꯫ ꯁꯤ ꯄꯨꯡꯂꯣꯟꯁꯤ ꯁꯤ ꯃꯦꯟ ꯅꯠꯇꯦꯕ꯫ ꯅꯠꯇ꯭ꯔꯥ? ꯁꯤ ꯆꯔꯤꯇꯥ ꯅꯠꯇꯦꯕ꯫ ꯇꯤꯟꯇꯥꯟꯅꯤ꯫ ꯑꯩꯈꯣꯏ ꯁꯤ ꯄꯨꯡꯂꯣꯟꯁꯤ ꯌꯩꯔꯛꯄꯗ ꯀꯔꯤꯅꯣ ꯂꯣꯏꯔꯦ ꯍꯥꯏꯕꯗꯨ ꯈꯪꯉꯣꯏꯗ꯭ꯔꯣ? ꯁꯤ ꯄꯨꯡꯂꯣꯟꯁꯤꯅ ꯈꯪꯉꯅꯤꯕ ꯋꯥꯈꯜꯁꯤꯗꯩꯁꯤꯗ꯫ ꯑꯗ ꯁꯤ ꯆꯥꯟꯅ ꯃꯣꯏꯕꯨꯡ ꯈꯣꯡꯗꯣꯏꯅꯤ ꯀꯣ꯫ ꯆꯔꯤꯇꯥꯟ ꯄꯨꯡꯂꯣꯟ ꯍꯥꯏꯌꯨ ꯌꯦꯡꯒꯦ꯫ ꯔꯦꯟ ꯍꯥꯏꯌꯨ, ꯆꯔꯤꯇꯥꯟ ꯄꯨꯡꯂꯣꯟ ꯍꯥꯏꯌꯨ, ꯍꯩꯕ꯭ꯔꯥ? ꯍꯤꯔꯥꯃꯅꯤ ꯍꯥꯏꯌꯨ꯫ ꯘꯤꯟ ꯇꯥ ꯙꯦꯟ ꯇꯥ ꯙꯦ, ꯘꯤꯟ ꯇꯥ ꯘꯤꯟ ꯙꯦꯟ ꯇꯥ ꯙꯦ, ꯔꯒ ꯙꯦ, ꯘꯤꯟ ꯇꯥ ꯇꯥꯡ, ꯇꯥ ꯇꯥ ꯇꯥꯡ, ꯇꯥ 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 ꯈꯤꯠ ꯇꯥ ꯇꯥ, ꯈꯔ ꯈꯔ ꯇꯥ ꯇꯥꯡ ꯈꯤꯠ, ꯈꯔ ꯈꯔ ꯇꯥ ꯇꯥ ꯈꯤꯠ ꯇꯥ ꯇꯥ ꯈꯤꯠ ꯇꯥ ꯇꯥ, ꯙꯟ ꯙꯦ, ꯙꯟ ꯙꯦ, ꯙꯦ꯫ ꯔꯣꯖꯤꯠ, ꯑꯗꯨ ꯑꯊꯠꯄꯤ ꯑꯃ ꯍꯥꯏꯔꯣ꯫ ꯆꯔꯤꯇꯥꯟꯁꯦ ꯇꯥꯔꯝꯗꯥꯏꯗ ꯄꯨꯡꯂꯣꯟ ꯑꯃ ꯌꯩꯔꯦꯅ ꯈꯜꯂꯁꯦ, ꯄꯨꯡ ꯌꯩꯕꯅ꯫ ꯑꯊꯠꯄꯤ, ꯆꯔꯤꯇꯥꯟꯁꯤꯒ ꯅꯛꯁꯟꯅꯕ ꯌꯥꯕ ꯄꯨꯡꯂꯣꯟ ꯑꯃ, ꯑꯊꯠꯄꯤ ꯑꯃ ꯍꯥꯏꯔꯣ, ꯅꯪꯅ ꯍꯩꯖꯕ ꯑꯃ ꯍꯥꯏꯌꯨ ꯌꯦꯡꯒꯦ꯫ ꯍꯧꯅ ꯍꯥꯏꯌꯨ꯫ ꯑꯣ, ꯁꯤ ꯄꯨꯡꯂꯣꯟꯁꯤ ꯌꯩꯔꯛꯑꯒꯗꯤ ꯑꯣꯛꯇꯣꯔꯦ ꯈꯪꯒꯗꯕꯅꯤ, ꯅꯠꯇ꯭ꯔꯥ? ꯏꯁꯩ ꯑꯣꯛꯇꯣꯏꯕꯨ ꯑꯣꯏꯔꯣ, ꯆꯔꯤꯇꯥꯟ ꯑꯣꯏꯔꯣ, ꯘꯤꯟ ꯙꯦ, ꯘꯤꯟ ꯙꯦ꯫ ꯄ꯭ꯔꯃꯥꯟ ꯄꯨꯡꯂꯣꯟ ꯃꯌꯥꯝ ꯂꯩꯈ꯭ꯔꯦ꯫ ꯙꯦ, ꯊꯦ, ꯊꯦꯠ ꯑꯣꯏꯔꯣ, ꯅꯠꯇ꯭ꯔꯥ? ꯄꯨꯡ ꯌꯩꯕꯗꯤ ꯃꯈꯥ ꯄꯣꯜꯂꯦ꯫ ꯙꯤꯟ ꯙꯦ, ꯙꯤꯟ ꯅꯠꯇ꯭ꯔꯒ ꯙꯤꯟ ꯙꯦ, ꯙꯤꯟ꯫ ꯄꯨꯡꯂꯣꯟ ꯈꯔ ꯂꯩꯔꯤꯕ, ꯊꯥꯕ ꯌꯥꯕ, ꯑꯣꯛꯄ ꯌꯥꯕꯀꯣ꯫ ꯁꯤ ꯄꯨꯡꯂꯣꯟꯁꯦ ꯌꯦꯡꯉꯛꯄꯗ ꯑꯗꯨꯝ ꯈꯪꯗꯣꯔꯕꯅꯦ ꯑꯩꯈꯣꯏꯅ꯫ ꯄꯨꯡ ꯌꯩꯕ ꯑꯣꯖꯥꯗꯨꯒꯤ ꯃꯇꯨꯡ ꯏꯜꯂꯦ꯫ ꯑꯇꯣꯞꯄ ꯃꯥꯅ ꯁꯨꯝ ꯇꯥꯟꯆꯞꯀꯨꯝꯕ ꯀꯩꯒꯨꯝꯕ ꯑꯃꯗꯤ ꯄꯨꯁꯜꯂꯒ ꯌꯩꯔꯒ ꯑꯣꯛꯑꯁꯨ ꯌꯥꯏꯑꯕ꯫ ꯇꯧꯕꯇꯕꯨ ꯃꯥ ꯌꯩꯕꯒꯤ ꯃꯑꯣꯡ ꯃꯇꯧꯗꯨꯗꯤ ꯑꯩꯈꯣꯏꯅ ꯈꯪꯅꯕꯗ ꯁꯤꯒꯨꯝꯕꯁꯤꯅ ꯈꯔ ꯀꯜꯂꯤ ꯀꯥꯏꯅ ꯑꯌꯥꯝꯕ ꯁꯨꯃꯥꯏꯅ ꯑꯑꯣꯛꯄꯤ ꯑꯊꯠꯄꯤ ꯍꯥꯏ ꯈꯪꯅꯩꯗꯅ ꯁꯤꯁꯦ꯫ ꯁꯤꯒꯨꯝꯕꯁꯦ ꯌꯩꯔꯛꯑꯗꯕꯅꯤ, ꯀꯩꯅꯣꯝ ꯊꯠꯂꯛꯄꯁꯤꯗꯩꯁꯤꯗ꯫ ꯒ꯭ꯌꯥꯟ ꯇꯥꯕ꯭ꯔꯥ ꯆꯤꯡꯂꯦꯟꯁꯅꯥ? ꯄꯨꯡꯂꯣꯟ ꯐꯥꯔꯕꯅꯤꯅ ꯁꯤ ꯃꯊꯪꯗꯗꯤ ꯀꯩꯅꯣꯝ ꯑꯣꯛꯇꯣꯔꯦ꯫ ꯅꯠꯇ꯭ꯔ ꯑꯣꯛꯇꯣꯏꯗꯣ ꯃꯦꯟꯀꯨꯞꯄꯨ ꯑꯣꯛꯇꯣꯏꯔꯣ ꯑꯣꯏꯔꯣ, ꯆꯔꯤꯇꯥꯟꯕꯨ ꯑꯣꯏꯔꯣ, ꯍꯥꯏꯕꯨ ꯑꯣꯏꯔꯣ, ꯂꯩꯗꯅꯀꯣ꯫ ꯑꯣꯛꯇꯣꯔꯦ, ꯈꯪꯗꯣꯔꯕꯅꯦꯕ ꯁꯤ ꯌꯩꯔꯛꯑꯒꯗꯤ꯫ ꯈꯪꯉꯣꯏꯗ꯭ꯔꯣ? ꯃꯦꯟ, ꯃꯦꯟ, ꯃꯦꯟ ꯇꯧꯔꯦ꯫ ꯃꯦꯟꯁꯦ ꯑꯩꯅ ꯄꯨꯡꯂꯣꯟ ꯐꯥꯗ꯭ꯔꯦ꯫ ꯔꯥꯖꯃꯦꯟ 12ꯁꯦ ꯑꯩꯅ ꯄꯨꯡꯂꯣꯟ ꯐꯥꯗ꯭ꯔꯦꯕ꯫ ꯄꯨꯔꯥ ꯂꯣꯏꯁꯟꯕꯩ ꯄꯨꯡꯂꯣꯟꯁꯦ ꯀꯩꯅ ꯂꯣꯏꯁꯟꯅꯤ? ꯕꯤꯕꯦꯛ, ꯃꯦꯟ ꯊꯥꯎ ꯌꯦꯡꯒꯦ꯫ ꯃꯦꯟ ꯑꯔꯣꯏꯕ ꯄꯨꯡ ꯍꯥꯏꯌꯨ꯫ ꯀꯩ ꯄꯨꯡꯂꯣꯟꯅ ꯂꯣꯏ? ꯙꯤꯟ, ꯙꯦ, ꯇꯦꯟ, ꯇꯥ, ꯈꯤ, ꯇꯥ, ꯙꯦ, ꯈ꯭ꯔ, ꯈ꯭ꯔ, ꯇꯦꯟ, ꯇꯥ, ꯇꯥꯡ, ꯇꯦꯟ, ꯇꯥ, ꯘꯤꯟ, ꯙꯦ, ꯙꯤꯟ, ꯙꯦ꯫ ꯁꯤꯒꯤ ꯄꯨꯡꯂꯣꯟꯁꯦ ꯔꯥꯖꯃꯦꯜ 12ꯃꯛꯇ ꯊꯥꯏꯌꯦꯕ ꯁꯤ ꯄꯨꯡꯂꯣꯟꯁꯦ꯫ ꯑꯩꯅ ꯐꯥꯔꯝꯗ꯭ꯔꯒꯁꯨ ꯃꯥ ꯊꯥꯔꯝꯗꯥꯏ ꯄꯨꯡꯂꯣꯟꯁꯦ ꯐꯥꯗ꯭ꯔꯦꯕꯀꯣ꯫ ꯀꯔꯝꯍꯥꯏꯅ ꯂꯣꯏꯗꯣꯏꯅꯣ ꯈꯪꯗꯕꯤꯗ ꯁꯨꯝ ꯇꯔꯪꯗ ꯂꯩꯕꯗꯤ ꯙꯤꯟ ꯙꯦ ꯌꯩꯔꯕ, ꯍꯦ, ꯃꯦꯟ ꯊꯥꯔꯦ ꯈꯪꯒꯗꯕꯅꯤ꯫ ꯃꯦꯟꯒꯤ ꯃꯊꯪꯗ ꯀꯩ ꯂꯩ? ꯇꯥꯟꯆꯞ꯫ ꯇꯥꯟꯆꯞ꯫ ꯇꯥꯟꯆꯞꯁꯦ ꯁꯩꯒꯣꯟꯅꯕꯤ ꯇꯥꯟꯆꯞꯅꯦ, ꯏꯁꯩꯗꯨꯒ ꯀꯣꯟꯅꯕ ꯑꯣꯛꯇꯣꯏꯅꯤꯀꯣ꯫ ꯑꯗꯨꯅ ꯁꯤꯒꯤ ꯇꯥꯟꯆꯞꯁꯤꯗꯩꯗ ꯑꯩꯈꯣꯏ ꯃꯣꯏꯕꯨꯡ ꯈꯣꯡꯗꯦ꯫ ꯃꯦꯟ ꯍꯦꯛ ꯊꯥꯕꯩꯁꯤꯗ ꯃꯣꯏꯕꯨꯡꯁꯦ ꯁꯠ ꯂꯣꯏꯒꯗꯕ꯫ ꯑꯗꯨꯅ ꯃꯥꯒꯤ ꯄꯨꯡꯂꯣꯟꯁꯤ, ꯍꯧꯖꯤꯛꯀꯤ ꯄꯨꯡꯂꯣꯟꯗꯣ ꯀꯩ ꯍꯥꯏꯕ ꯆꯧꯀꯥꯟꯗ? ꯃꯦꯟ ꯊꯥꯕꯩ ꯄꯨꯡꯂꯣꯟꯗꯣ? ꯍꯥꯏ, ꯄꯨꯡꯂꯣꯟ ꯍꯥꯏꯌꯨ ꯌꯦꯡꯒꯦ꯫ ꯙꯤꯟ, ꯙꯦ, ꯇꯦꯟ, ꯇꯥ, ꯈꯤ, ꯇꯥ, ꯙꯦ꯫ ꯇꯞꯅ ꯍꯥꯏꯌꯨ꯫ ꯙꯤꯟ, ꯙꯤꯟ, ꯙꯦ, ꯇꯦꯟ, ꯇꯥ, ꯈꯤ, ꯇꯥ, ꯙꯦ, ꯈ꯭ꯔ, ꯈ꯭ꯔ, ꯇꯦꯟ, ꯇꯥ, ꯇꯥ, ꯇꯦꯟ, ꯇꯥ, ꯘꯤꯟ, ꯙꯦ, ꯙꯤꯟ, ꯙꯦ꯫ ꯆꯤꯡꯈꯩ ꯍꯥꯏꯌꯨ ꯌꯦꯡꯒꯦ꯫ ꯙꯤꯟ, ꯙꯦ, ꯇꯦꯟ, ꯇꯥ, ꯈꯤ, ꯇꯥ, ꯙꯦ, ꯈ꯭ꯔ, ꯈ꯭ꯔ, ꯇꯦꯟ, ꯇꯥ, ꯇꯥ, ꯇꯦꯟ, ꯇꯥ, ꯙꯤꯟ, ꯙꯦ, ꯙꯤꯟ, ꯙꯦ꯫ ꯃꯦꯟ ꯊꯥꯕꯩ ꯄꯨꯡꯂꯣꯟꯅꯤ ꯈꯪꯗꯣꯔꯝꯃꯤ꯫ ꯙꯤꯟ, ꯙꯦ, ꯇꯦꯟ, ꯇꯥ, ꯈꯤ, ꯇꯥ, ꯙꯦ, ꯈ꯭ꯔ, ꯈ꯭ꯔ, ꯇꯦꯟ, ꯇꯥ, ꯇꯥ, ꯇꯦꯟ, ꯇꯥ, ꯘꯤꯟ, ꯙꯦ, ꯙꯤꯟ, ꯙꯦ꯫ ꯈꯪꯍꯧꯕ꯭ꯔꯣ? ꯃꯦꯟ ꯊꯥꯏ ꯈꯪꯉꯝꯅꯦ꯫ ꯅꯠꯇ꯭ꯔꯥ, ꯆꯤꯡꯂꯦꯟꯁꯅꯥ? ꯑꯗꯨꯗꯤ ꯃꯦꯟꯀꯨꯞꯀꯤ ꯄꯨꯡꯂꯣꯟ ꯍꯥꯏꯌꯨ꯫ ꯆꯤꯡꯂꯦꯟꯁꯅꯥ, ꯃꯦꯟꯀꯨꯞꯀꯤ ꯄꯨꯡꯂꯣꯟ ꯍꯥꯏꯌꯨ ꯌꯦꯡꯒꯦ꯫ ꯙꯤꯟ, ꯇꯦꯟ, ꯇꯥ, ꯙꯤꯟ, ꯙꯦ, ꯙꯤꯟ, ꯇꯦꯟ, ꯍꯤꯔꯥꯃꯅꯤ, ꯊꯥꯎ꯫ ꯁꯤ ꯂꯣꯏꯁꯤꯜꯂꯁꯤ꯫ ꯊꯥꯔꯁꯤ, ꯃꯦꯟꯀꯨꯞ ꯊꯥꯔꯁꯤ꯫ ꯊꯥꯔꯣ, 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 ꯊꯥꯔꯣ꯫ ꯑꯊꯥꯕ ꯍꯥꯏꯌꯨ꯫ ꯁꯤꯅ ꯑꯊꯥꯕ꯫ ꯊꯥꯔꯣ, ꯊꯥꯔꯣ, ꯊꯥꯔꯣ꯫ ꯁꯤ ꯃꯦꯟꯀꯨꯞ ꯊꯥꯔꯕꯅꯤ꯫ ꯁꯤ ꯀꯩ ꯄꯨꯡꯂꯣꯟꯅꯦꯕ? ꯃꯦꯟꯀꯨꯞ ꯊꯥꯕ꯫ ꯃꯦꯟꯀꯨꯞ ꯊꯥꯕ꯫ ꯁꯤꯗꯗꯤ ꯃꯦꯟꯀꯨꯞ ꯂꯣꯏꯔꯦꯀꯣ꯫ ꯑꯗꯩ ꯐꯝꯊꯔꯛꯑꯅꯤ ꯁꯤꯗꯒꯤꯗꯤ, ꯕꯩꯊꯥꯗꯤ ꯌꯧꯔꯛꯑꯅꯤ꯫ ꯅꯠꯇ꯭ꯔꯥ? ꯁꯨꯃꯥꯏꯅ ꯃꯥꯏ ꯃꯥꯒꯤ ꯌꯩꯔꯛꯏꯕ ꯄꯨꯡꯂꯣꯟ ꯃꯇꯥꯡ ꯃꯇꯥꯡꯒꯤ ꯑꯣꯏꯅ ꯑꯩꯈꯣꯏꯁꯤ ꯃꯥꯏ ꯇꯥꯡꯀꯛ ꯇꯥꯡꯀꯛ ꯑꯗꯨ ꯌꯧꯔꯦ, ꯑꯗꯨ ꯌꯧꯔꯦ꯫ ꯑꯩꯈꯣꯏ ꯀꯥꯕꯛ ꯀꯥꯕꯛꯇꯤ ꯅꯣꯏ ꯈꯪꯕ ꯉꯝꯃꯝꯃꯅꯤ ꯈꯜꯂꯦ ꯑꯩ ꯋꯥꯈꯟꯗ꯫ ꯈꯪꯕ꯭ꯔꯥ? ꯖꯣꯒꯥꯟꯗ ꯈꯪꯕ꯭ꯔꯥ? ꯇꯨ, ꯀꯥꯕꯛ ꯀꯥꯕꯛ ꯌꯩꯔꯤꯁꯦ, ꯔꯣꯖꯤ ꯅꯠꯇ꯭ꯔꯥ? ꯍꯧꯖꯤꯛꯀꯤ ꯄꯨꯡꯂꯣꯟꯗꯨ ꯌꯩꯔꯛ ꯇꯥꯔꯒꯗꯤ ꯀꯩ ꯌꯧꯔꯦ ꯈꯪꯒꯗꯣꯏꯅꯦꯕ? ꯃꯦꯟꯀꯨꯞ ꯊꯥꯕ ꯌꯧꯔꯦ ꯈꯪꯗꯣꯏꯅꯦ꯫ ꯃꯣꯏꯕꯨꯡ ꯈꯣꯡꯗꯣꯏꯅꯦꯕ ꯑꯗꯨꯏꯗꯣ꯫ ꯅꯠꯇ꯭ꯔꯥ? ꯂꯣꯏꯔꯛꯄꯒꯤ ꯑꯗꯨꯃꯥꯏꯅ ꯃꯥꯏ ꯄꯨꯡꯂꯣꯟ, ꯑꯩꯈꯣꯏꯅ ꯄꯨꯡꯂꯣꯟꯁꯦ ꯈꯪꯉꯒꯗꯤ ꯏꯁꯥꯗ ꯈꯔ ꯀꯣꯝꯃꯛꯇ꯭ꯔꯣ? ꯀꯣꯝꯕ꯭ꯔꯥ ꯍꯤꯔꯥꯝꯅꯦ? ꯀꯣꯝꯃꯦ꯫ ꯑꯗꯨ ꯁꯨꯈꯪ ꯈꯪꯗ꯭ꯔꯒꯗꯤ ꯍꯧꯖꯤꯛꯀꯤ ꯄꯨꯡꯂꯣꯟꯗꯣ ꯃꯦꯟꯀꯨꯞ ꯊꯥꯕꯅꯤ, ꯅꯣꯏ ꯄꯨꯡꯂꯣꯟꯗꯣ ꯈꯪꯗ꯭ꯔꯒꯗꯤ, ꯐꯥꯗ꯭ꯔꯒꯗꯤ ꯀꯃꯥꯏꯅ ꯈꯣꯡꯅꯤ? ꯃꯤꯅ ꯇꯥꯛꯂꯛꯄ ꯉꯥꯏꯗꯣꯏꯕ, ꯇꯥꯛꯄꯤꯔꯛꯇ꯭ꯔꯗꯤ ꯈꯣꯡꯗ꯭ꯔꯦ ꯅꯠꯇ꯭ꯔꯥ? ꯑꯗꯨꯅ ꯑꯩꯈꯣꯏ ꯄꯨꯡꯂꯣꯟ ꯇꯥꯟ ꯈꯔ ꯈꯪꯕ ꯃꯊꯧ ꯇꯥꯏ, ꯐꯥꯗꯣꯛꯄ ꯃꯊꯧ ꯇꯥꯏ ꯁꯤ ꯃꯌꯥꯝꯁꯤꯡꯁꯦ꯫ ꯀꯣ, ꯃꯣꯏꯕꯨꯡ ꯈꯣꯡꯕ ꯑꯣꯏꯔꯒꯁꯨ ꯁꯤ ꯌꯥꯝ ꯃꯔꯨ ꯑꯣꯏꯌꯦꯕ ꯁꯤꯁꯦ꯫ ꯆꯨꯝꯕ꯭ꯔꯥ ꯖꯣꯒꯥꯟꯗ? ꯇꯣ, ꯑꯗꯨꯗꯤ ꯃꯔꯣꯟꯅꯦ ꯁꯨꯃꯥꯏꯅ ꯇꯧꯁꯦ꯫ ꯑꯋꯥꯡꯕꯗꯒꯤ ꯍꯧꯔꯕ, ꯀꯣ, ꯑꯅꯦꯝꯕ ꯑꯃ ꯇꯥꯔꯕ, ꯑꯗꯒꯤ ꯑꯋꯥꯡꯕꯁꯦ, ꯑꯅꯦꯝꯕꯗꯤ ꯑꯋꯥꯡꯕ ꯂꯧꯈꯠꯄꯗꯣ ꯑꯍꯨꯝ ꯊꯤꯡꯒꯠꯁꯦꯕ, ꯑꯍꯨꯝꯗꯣ, ꯑꯍꯨꯝꯂꯛꯇ ꯃꯔꯣꯟ ꯍꯥꯞꯄꯕ, ꯑꯅꯦꯝꯕ ꯑꯁꯥꯡꯕ ꯑꯃ, ꯑꯅꯦꯝꯕ ꯑꯇꯦꯟꯕ ꯑꯃ, ꯑꯁꯥꯡꯕ ꯑꯃ ꯁꯤꯗ ꯂꯣꯏꯁꯤꯟꯕ꯫ ꯆꯞ ꯃꯥꯟꯅꯅ꯫ ꯑꯝꯇ ꯈꯣꯡꯁꯤ ꯌꯦꯡꯒꯦ꯫ ꯄꯥꯏꯈꯠꯂꯣ꯫ ꯆꯞ ꯃꯥꯟꯅꯅ ꯈꯣꯡꯃꯤꯟꯅꯁꯤ꯫ ꯆꯞ ꯃꯥꯟꯅꯅ ꯈꯣꯡꯗꯗꯤ ꯇꯥꯕ ꯋꯥꯏꯀꯣ꯫ ꯆꯞ ꯃꯥꯟꯅꯅ ꯈꯣꯡꯃꯤꯟꯅꯁꯤ꯫ ꯁꯦ, ꯄꯥꯏꯈꯠꯂꯣ, ꯄꯥꯏꯈꯠꯂꯣ, ꯄꯥꯏꯈꯠꯂꯣ꯫ ꯄꯥꯏꯈꯠꯂꯣ꯫ ꯍꯥꯏꯕ, ꯍꯧꯔꯁꯤ, ꯑꯋꯥꯡꯕ꯫ ꯑꯅꯦꯝꯕ꯫ ꯂꯧꯈꯠꯁꯤ꯫ ꯌꯥꯔꯦ꯫ ꯊꯤꯡꯒꯠꯂꯣ꯫ ꯃꯔꯣꯟ ꯈꯣꯠꯁꯤ꯫ ꯃꯇꯦꯛ꯫ ꯁꯨꯃꯥꯏꯅ ꯑꯩꯈꯣꯏ ꯁꯤ ꯃꯔꯣꯟꯁꯦ, ꯁꯤꯁꯤꯅ ꯂꯣꯏꯅꯃꯛ ꯈꯣꯡꯅꯤ ꯍꯥꯏꯕ ꯂꯩꯇꯦ, ꯅꯠꯇ꯭ꯔꯥ? ꯏꯁꯩꯗꯣ ꯑꯩꯅ ꯉꯁꯥꯏ ꯍꯥꯏꯕꯗꯣ, ꯇꯥꯟꯖꯥ ꯇꯥꯟꯖꯥꯗꯨꯒꯤ ꯇꯥꯡꯀꯛ ꯇꯥꯡꯀꯛꯀꯤ ꯃꯇꯨꯡ ꯏꯟꯅ ꯐꯠ ꯂꯣꯏꯁꯤꯜꯂꯛꯑꯒꯗꯤ ꯑꯩꯈꯣꯏ ꯃꯔꯣꯟꯁꯨ ꯈꯔ, ꯃꯔꯣꯟ ꯁꯨꯍꯟꯕ, ꯁꯣꯔ ꯈꯔ ꯇꯦꯜꯍꯟꯕꯒꯨꯝꯕ ꯑꯗꯨꯃꯥꯏꯅ ꯁꯥꯟꯅꯒꯗꯕ꯫ ꯁꯨꯝ ꯃꯔꯣꯟ ꯁꯨꯗ꯭ꯔꯤ, ꯋꯥꯠꯂꯤꯅ ꯁꯣꯔ ꯁꯥꯡꯉꯤꯅ ꯑꯗꯨꯝ ꯈꯣꯡ ꯂꯩꯔꯒꯗꯤ ꯄꯨꯡꯂꯣꯟ ꯂꯣꯏꯊꯣꯛꯈꯤꯕꯅ ꯌꯥꯏꯑꯕ꯫ ꯔꯥꯒ ꯂꯣꯏꯊꯣꯛꯈ꯭ꯔꯕ ꯃꯇꯨꯡꯗꯗꯤ ꯄꯨꯡ ꯂꯣꯏꯈ꯭ꯔꯀꯥꯟꯗꯗꯤ ꯃꯣꯏꯕꯨꯡ ꯁꯨꯝ ꯈꯣꯡ ꯂꯩꯕꯗꯣ ꯐꯖꯔꯤꯕ꯭ꯔꯥ? ꯐꯖꯗꯦ, ꯆꯥꯟꯅꯗꯦ, ꯇꯥꯟ ꯆꯥꯗꯕ ꯑꯃ ꯑꯣꯏꯗꯣꯏꯅꯦꯕ ꯃꯣꯏꯕꯨꯡꯗ꯫ ꯒ꯭ꯌꯥꯟ ꯇꯥꯕ ꯉꯝꯃꯤꯀꯣ? ꯑꯗꯨꯅ ꯑꯩꯈꯣꯏ ꯇꯥꯟꯖꯥꯗꯨ ꯈꯪꯉꯒꯗꯤ, ꯑꯦ, ꯁꯨꯃꯥꯏꯅ ꯇꯧꯔꯦꯅ ꯍꯥꯏꯕꯁꯦ ꯈꯪꯉꯒꯗꯤ ꯃꯣꯏꯕꯨꯡꯁꯦ ꯂꯣꯏꯕ ꯉꯝꯅꯕ ꯍꯣꯠꯅꯒꯗꯕ ꯁꯤꯗꯩꯗ꯫ ꯃꯔꯣꯟꯗꯤ ꯁꯨꯍꯟꯕ, ꯁꯣꯔ ꯇꯦꯟꯁꯤꯟꯕ ꯁꯥꯟꯅꯗꯣꯏꯕ꯫